하이마 angaubisidꯤ nangbu loisanba loirabrane loire dada chakti puk thalabo pik thale ado guli di charabo chadre dada ai janingdre ba ihe nangsidí ba mosinga sidí leiramuko as khoi dada sidi ba 시샤슬로 닥슬로 아이네 너원에 굴리도 싸워 해봐 나트라봐 나다네 팀비르게 로 나이코 세 오렌 합드네 짭볼레르게 싸우고 khoi dada 야레고 파리! 호 파리! 하이마, 따드로 신바시바. 아이나 디마와라 마니나 신주가 세포레 이네바. 호 파리! 에 하이마 시물라이 말이네 아이 카칼라께 레모 아두레모 호이! 가이디 폭슬리 노부시노무 로 집함실로 나티 낭부시다 그래볼라이노 와줘 낭보 호네, 아이세 숨레이람바다기 낭세 강닝 해능 싱악바. 타박 수보다 와라 마니네 신주세 비자게네 부비락바네 이붕어. 부럭조시 아부두부 누시기드레. 까이 누파노 강데네. 나이코네 아이 누시드라디 난 그나동 누시오게 하이노보 까나한테 해 누시데. 하이마 어히드 내가 묵다우리 세 세, 나코도 하무라노. 아이 인비라게. 일로 낭제, 아이 우닝바가 숨파오해 파우더브라. 깨기 보더냐 아이쇼 너무 우닝이 자니다 아이나 락중에 우나베 와라이테네. 핵 하이러가나 타박. 아이네 더벅 쇼드디 센트위가 이게디 까리 오이게니 하이바 난 강이바 나트로 호 아이수 강에. 아이나 마땡 방게 하부수 야데 낭디. 레시 아이네 힝리바세 센트위기다먹다니 아이네 쇼리바 타박 크라시데기 방백부 센 크라세 마시나 아이 이런이 톰레스나바 나티 마루오이나 아이기 센트위다 나리바 나바세 마시기 히달랑탁기다먹다니 히닥 바세나 싸다바 마tamda 아이기 센트위기 비방 까리 오이라까니 하이바 아이 하이바 ngamde 야르세 시기 월시 도시 파리, 아이나 힝리바시수 낭기다막다네. 이산토비세, 아이기 이나우피막네 칸자리바네.
Dolan. Ngasi isasi mindong puning greda. Ha. Hai gumdana ngasi di blood temperature karawangé. Gunda fada sabaga lairagadi. Lairaga thadagi shini aina khalis. Ado feijao. Ivani na mi fugai na baza. Masini fadni yame. Ado mapa mai cha da bekangde. Min hekte ko jahan yo. Oi. Mina dagi ni ne nang ba. Musingaru kaino. Siba. Muda. Mina han manatine. Sei. Tanjam ngairen. Ivani ne yai ga matang su lairi ne ha. Madudane. Bera kadosh. Masidi. Feijao. Ada lai jibo. Akoi khul thangabde. Tabak yam suba saba. Wakal yam taba saba. Kari mai maming dubo. Oh, pari haba. Madugi macanabi natro. Ngashidi. Tan chap chai. Machanu pishida. Ngashidi. Warning bell mo pikar. Bemo. Na school halai ro. Nangi ming di kay kawe. Hairo ne. Thoibi kawe. Nabung wakani am taba. Awak yam subado. Hadu yumda leiram gadro. Dadi yumda leramoy. Thabak chalamgani. Bemo. Munnata. Noi nabung do. Adudatam. Kun sidagi. Paijao ko gunu pamle. Sina na panglaihan. Aduga. Hingna da bana pau tamuko. Ko. Chalo. Feijao. Aikoi da pari duna. Kaisu akai ba tau kita male. Aduga ngang sida hai krishna. Akai. Mana aigi punchida. Ayet boy. Ai khoi le kai gi khaba gi masanupi lai sido. Nongmadi aigi ni hain. Asukui basi yeng duna wana khang. Aduga pari hai baduga. Magadi mari leinei haiba pau aina tar. Oh. Adu di ma. Awafam na taja na. Masana sinjabani dana. Khanganidana. Hijaw aina kari torokni habado. Ay, Bema, As. nang kaday chaloy. Imanabo hoida. Nate. Imanabi hoida. Thoina hoida. Ay, Bema, nungan badagi numit taba phawa. Khawang sida kocha chatpasina nangi hainabi oirene. Ha, Pabo.
이마나비 거이다 숨살루버니바 아이네 아토빠다가 암따 하이독사대고 낭시 아이기 샤니네 낭나 혼바 쇼 이빠나 까리기 강호이도이노 바보 미 아이슈 라이사비 파라버네 낭기 아빠암바 쿠시라시 뻥떡떡 야바 나떼네 yengo imungse khulsida leriba miyam singnane ikai khumnariba imungni ngasi phawbada imungse mina kina hangoina chanaribani ne hai bema imungsigi mai shomna naba nang tawge khanba yade ko 바보 아이슈로이나 강이바 아두부 아잉원다디 케나바 하바세 레이테 호이 이뭉시부 미얌니 이가이 쿰네 아두부 나사다디 케나바 하바세 탐데 바봉 nabung ahum isaw chawna lei haibase nang kaw gnu ko nabung ahum gi masing sing se nang khangi bana to muina sawra dine nang aphabo wero ko 호이 야레 아이도 정자호라게 tawri si hune masigi angang sidi ba 이마 Hey, kaino, namin na naitagtagadana. 그시 떠우데 Nangse, antan marakse, kaino him tagtoro ba niko? 떠우데 미타도안 Ay, masing ang yung ne. ton ba nayamba ni sisu la ene he chowa Pabong, officer do, mangakti khara hai gal. Aikoina sel singdu mapumo na kathrakna ba hairaga. Adu mana yam kaline babung. Ado babung, tamo. Sel singdu hane khara namjalaga yenga siraba. phagadaba karino haibado na chinna naw ningthina tanaw ko adubu chowa yaima khana chaina danaba tawnuba honaw ko Hoy Pabong. San Thuibi, nang bu chak lamabo. Lam diye dada. Loidore. Thuibi, nang bu hengi homak to bolorabo. Loire dada. San Thuibi di lari kana pagadabani. Dada. Nang yam ware ko. Thabak subasu. Nongmada pothade. Dada. Ai laik tambase toge. Hoy, kaino na nangangi dobo, ha? Kaino? Ay ni hingi ba siya? Nanggidamuktani. Sanggidamu ko na ba da? Dada karisi wadi. Dada wadi ko. Dada. Angunda naribasi. Cancer ni ko. Thuibi. Dada. Aise phararoidra. Ayam phaninge. Imanabi singasu. Mapande thoga harau sananinge dada. Dada lagi sini. Thuibi. Tamo. Babung sumagi thabak tawri. Hoy, babung na tamon bani ki business ta. Shelyam thadari.
ꯑꯗꯨꯕꯨ ꯍꯧꯖꯤꯛ ꯂꯨꯔꯤꯕꯁꯦ ꯁꯦꯟꯅ ꯌꯥꯔꯛꯇꯕ ꯃꯇꯥꯡꯁꯤꯗꯅꯤ ꯑꯩꯅ ꯀꯣꯛ ꯌꯥꯝ ꯁꯥꯔꯤꯁꯦ ꯇꯥꯃꯣ ꯌꯥꯏꯃ ꯍꯦꯟꯖꯤꯟꯅꯁꯨ ꯈꯟꯖꯟꯒꯅꯨ ꯑꯩꯈꯣꯏꯅ ꯍꯟꯗꯛ ꯂꯧꯔꯤꯕ ꯊꯤꯀꯥꯁꯦ ꯑꯔꯥꯏꯕ ꯅꯠꯇꯦ ꯁ꯭ꯄꯦꯁꯤꯌꯦꯜ ꯀꯟꯇ꯭ꯔꯦꯛꯇꯔꯗꯣ ꯃꯉꯛꯇꯤ ꯈꯔ ꯍꯥꯏꯒꯠꯂꯦ ꯑꯗꯨꯕꯨ ꯑꯩ ꯈꯥꯕꯅꯤ ꯑꯣꯏꯅꯤꯡꯕ ꯑꯣꯏꯁꯅꯨ ꯊꯦꯡꯅꯕ ꯇꯥꯕꯅꯤ ꯍꯣꯏ ꯇꯥꯃꯣ ꯌꯥꯗ꯭ꯔꯒꯅ ꯑꯩꯈꯣꯏꯁꯦ ꯀꯅꯥꯅꯣ ꯍꯥꯏꯕꯁꯦ ꯈꯪꯍꯟꯕ ꯇꯥꯕꯅꯤ ꯆꯧꯕ ꯄꯥꯕꯨꯡ ꯌꯥꯏꯃ ꯍꯥꯏ ꯅꯈꯣꯏꯒꯤ ꯊꯕꯛꯇꯤ ꯀꯝꯗꯧꯔꯦ ꯄꯥꯕꯨꯡ ꯌꯥꯗꯤ ꯌꯥꯗꯣꯔꯦ ꯑꯗꯨꯕꯨ ꯃꯇꯝ ꯈꯔꯗꯤ ꯆꯪꯒꯗꯕ ꯃꯥꯜꯂꯦ ꯑꯣ ꯐꯔꯦ ꯐꯔꯦ ꯑꯩ ꯋꯥ ꯈꯔ ꯍꯥꯏꯒꯦ ꯀꯩ ꯋꯥꯅꯣ ꯄꯥꯕꯨꯡ ꯅꯆꯟꯅꯨꯄꯤꯁꯦ ꯍꯟꯗꯛꯇꯤ ꯉꯥꯡꯅ ꯁꯥꯟꯅꯕ ꯈꯔ ꯋꯥꯏꯅꯦꯍꯦ ꯃꯁꯤꯕꯨ ꯀꯝꯗꯧꯁꯤꯒꯦꯅꯦ ꯄꯥꯕꯨꯡ ꯑꯩꯕꯨ ꯍꯥꯏꯖꯧ ꯍꯥꯏꯔꯒꯗꯤ ꯍꯣꯏ ꯃꯥ ꯂꯩꯁꯥꯕꯤ ꯐꯥꯔꯛꯑꯕꯅꯤ ꯑꯗꯨꯃꯛ ꯑꯣꯏꯗꯨꯅꯁꯨ ꯌꯨꯝ ꯑꯁꯤꯒꯤ ꯏꯀꯥꯏ ꯈꯨꯝꯅꯕ ꯃꯥꯡꯒꯗꯕ ꯊꯕꯛ ꯇꯧꯔꯛꯑꯒꯗꯤ ꯑꯩꯗꯤ ꯌꯥꯔꯣꯏ ꯄꯥꯕꯨꯡ ꯑꯩꯈꯣꯏ ꯂꯩꯁꯤꯁꯤ ꯍꯟꯗꯛꯇꯤ ꯄꯥꯎ ꯈꯔ ꯇꯥꯏꯅꯦ ꯑꯩꯈꯣꯏ ꯈꯨꯜ ꯊꯪꯅꯕꯁꯤꯗꯒꯤ ꯅꯨꯄꯥ ꯑꯃ ꯈꯪꯅꯕ ꯃꯥꯜꯂꯦ ꯃꯃꯤꯡꯗꯨꯕꯨ ꯑꯣ ꯄꯥꯔꯤ ꯍꯥꯏꯕ ꯍꯥ ꯄꯥꯔꯤ ꯍꯥꯏꯕꯗꯤ ꯑꯁ ꯑꯃ ꯕꯖꯥꯔꯗꯒ ꯄꯣꯠꯀ ꯍꯦꯛ ꯊꯥꯡꯕ ꯂꯧꯒ ꯁꯨꯕ ꯈꯣꯡꯕꯥꯟꯒ ꯍꯦꯛ ꯀꯣꯠꯄꯗꯨꯅꯤꯕ ꯃꯄꯥ ꯃꯃꯥꯁꯨ ꯁꯨꯅ ꯂꯩꯇ꯭ꯔ ꯃꯥꯅꯤ ꯃꯆꯟꯅꯨꯄꯤ ꯑꯅꯥꯕ ꯑꯃꯒ ꯂꯩꯕ ꯃꯥꯜꯂꯦ ꯅꯪꯗꯤ ꯄꯥꯎꯁꯤ ꯀꯅꯥꯗꯤ ꯇꯥꯔꯤꯕ ꯑꯆꯣ ꯃꯣꯏ ꯂꯩꯀꯥꯏꯗꯨꯗ ꯏꯃꯥꯟꯅꯕ ꯑꯃ ꯂꯩ ꯁꯤꯗꯒ ꯍꯦꯛ ꯂꯥꯛ ꯆꯤꯡꯈꯩꯗꯣ ꯃꯥꯅ ꯍꯥꯏꯔꯛꯄꯅꯤ ꯅꯨꯄꯥꯗꯨꯒꯤ ꯃꯌꯨꯝꯗꯁꯨ ꯍꯦꯛ ꯂꯥꯛꯄ ꯎꯏꯌꯦꯅ ꯇꯥꯏ ꯀꯩꯅꯣ ꯁꯤ ꯉꯥꯡꯁꯤꯕꯣ ꯃꯥꯕꯨ ꯑꯗꯨꯒꯨꯝꯕ ꯂꯥꯏꯔ ꯆꯨꯗꯅꯕ ꯅꯥꯇꯩ ꯆꯥꯗꯕ ꯅꯨꯄꯥꯗꯨ ꯅꯠꯇ꯭ꯔꯗꯤ ꯂꯩꯇ꯭ꯔꯕ ꯖꯥꯠꯂꯕ ꯉꯥꯏꯈꯣ ꯇꯞꯈꯣ ꯑꯁꯦꯡꯕ ꯑꯁꯨꯝꯕ ꯑꯃꯨꯛꯇꯪ ꯈꯪꯗꯣꯛꯈꯤꯁꯤ ꯃꯗꯨꯅ ꯑꯁꯦꯡꯕ ꯑꯁꯨꯝꯕ ꯑꯃꯨꯛꯇ ꯑꯣꯏꯔꯒꯗꯤ ꯅꯨꯄꯥꯗꯣ ꯐꯔꯛ ꯈꯔ ꯇꯥꯔꯛꯀꯅꯤ ꯄꯥꯕꯣ ꯑꯩꯈꯣꯏ ꯂꯩꯁꯤꯁꯦ ꯂꯝ ꯈꯔ ꯍꯦꯜꯂꯛꯀꯗꯣꯔꯤ ꯑꯩꯅ ꯇꯧꯔꯛꯄ ꯊꯕꯛꯇ ꯄꯥꯕꯨꯡ ꯑꯩ ꯊꯤꯡꯕꯤꯔꯛꯀꯅꯣ ꯍꯥꯏ ꯅꯣꯏꯒꯤ ꯐꯤꯡꯒꯠꯄꯤꯗꯣ ꯇꯧꯒꯅꯨ ꯐꯖꯅ ꯍꯥꯏꯅꯕ ꯌꯥꯕ ꯉꯥꯛꯇꯅꯤꯅꯦ 야! ꯀꯩꯅꯣ ꯍꯦ ꯀꯩꯅꯣ ꯃꯁꯤꯡ ꯊꯤꯁꯤꯕꯣ ꯃꯣꯏꯗ ꯌꯥꯏ ꯑꯦ ꯀꯔꯤꯑꯕ ꯅꯠꯇꯦ ꯑꯗꯨꯅ ꯀꯗꯥꯏꯗ ꯑꯋꯥꯏꯕ ꯃꯤꯡꯅꯣꯕ ꯑꯩꯁꯨ ꯉꯁꯤꯗꯒꯤ ꯗꯌꯥꯏꯅ ꯀꯧꯔꯗꯣꯏꯅꯦ ꯏꯁ ꯃꯤꯡꯒꯧꯒꯁꯦ ꯌꯥꯝ ꯊꯨꯅ ꯍꯣꯡꯅꯤꯡꯉꯛꯄꯩ ꯃꯑꯣꯡꯅꯤꯅꯦ ꯍꯥ ꯍꯣꯏꯅꯦ ꯁꯨꯝ ꯀꯧꯅꯤꯡꯉꯛꯄ ꯍꯣꯏꯁꯦ ꯀꯧꯔꯣ ꯑꯦ ꯍꯣꯏꯅꯦ ꯑꯗꯨꯃꯥꯏꯅ ꯍꯥꯏꯌꯣꯕ ꯑꯗꯨꯗꯤ ꯅꯠꯇꯦ ꯀꯩꯅꯣꯝ ꯍꯥꯏꯔꯨꯔꯁꯨ ꯑꯗꯨ ꯑꯗꯥꯅ ꯑꯗꯣ ꯅꯠꯇꯦ ꯑꯩꯅ ꯁꯤꯗ ꯊꯕꯛ ꯁꯨꯏꯁꯤꯗꯤ ꯅꯠꯇꯦ ꯅꯪꯗꯤ ꯀꯃꯥꯏꯅ ꯈꯪꯉꯤꯅꯣꯕ ꯍꯣ ꯑꯗꯨꯕꯨꯔꯣ ꯃꯅꯝꯗ ꯈꯪꯉꯤꯕ ꯍꯥ ꯃꯅꯝ ꯀꯩꯕ ꯃꯅꯝ ꯍꯥꯏꯕ ꯍꯧꯖꯤꯛꯀꯤꯗꯣ ꯑꯩꯅ ꯊꯕꯛ ꯁꯨꯕꯒꯤ ꯃꯅꯝ ꯁꯤꯗꯔꯕ ꯅꯪꯅ ꯈꯪꯉꯤꯁꯦ ꯅꯠꯇꯦꯍꯦ ꯑꯗꯣ ꯅꯠꯇꯦ ꯅꯨꯡꯁꯥꯒ ꯁꯥꯕꯁꯤꯗ ꯋꯥꯗ꯭ꯔꯥ ꯍꯥꯏꯕꯅꯤꯗ ꯌꯨꯝꯗ ꯅꯤꯡꯊꯤꯖꯅ ꯄꯣꯊꯥꯔꯒ ꯂꯩꯕ ꯌꯥꯗ꯭ꯔꯥ ꯍꯥꯏꯕ ꯋꯥꯗꯦꯗ ꯅꯪꯅ ꯅꯨꯡꯁꯥ ꯃꯔꯛꯁꯤꯗ ꯋꯥꯉꯩ ꯊꯕꯛ ꯁꯨꯔꯤꯁꯦ ꯑꯩꯁꯨ ꯁꯔꯨꯛ ꯌꯥꯔꯤꯅꯦ ꯋꯥꯔꯁꯨ ꯅꯨꯡꯉꯥꯏꯔꯁꯨ ꯑꯩꯁꯨ ꯁꯔꯨꯛ ꯌꯥꯖꯔꯤꯅꯦ ꯑꯩꯁꯨꯅꯦ ꯑꯗꯨꯒꯤ ꯋꯥꯗꯤ ꯑꯩꯅꯒ ꯊꯕꯛ ꯁꯨꯔꯤꯀꯥꯟꯗ ꯋꯥꯅꯒ ꯂꯩꯔꯤꯀꯥꯟꯗꯅꯦ ꯅꯪꯅꯒ ꯂꯥꯛꯄꯁꯦ ꯑꯩꯁꯨꯅꯦ ꯋꯥꯕꯒ ꯐꯔꯤꯖꯥꯅꯤꯗ ꯑꯁꯦꯡꯕꯩꯔꯣ ꯃꯥꯅꯦ ꯃꯤ ꯑꯣ ꯑꯗꯨ ꯑꯣꯏꯔꯗꯤ ꯑꯩ ꯉꯁꯤ ꯌꯨꯝꯗ ꯍꯜꯂꯔꯣꯏ ꯏꯆꯟꯅꯨꯄꯤꯒ ꯑꯩꯒ ꯈꯛꯇ ꯂꯩꯕ ꯐꯥꯎꯁꯤꯗꯅꯦ ꯆꯥꯛꯈꯨꯝ ꯍꯩꯁꯦ ꯃꯨꯠꯀꯦ ꯇꯧꯔꯀꯥꯟꯁꯤꯗ ꯅꯠꯇꯦ ꯅꯪꯒ ꯄꯨꯁꯜꯂꯗꯤꯅꯦ ꯑꯩꯈꯣꯏ ꯌꯨꯝꯁꯦ ꯄꯨꯟꯅ ꯁꯤꯃꯤꯟꯅꯕ ꯇꯥꯕ ꯍꯣꯏ ꯕꯨꯡꯉꯣ ꯐꯥꯒꯤ ꯇꯧꯖꯕꯅꯤ ꯅꯇꯧ ꯌꯦꯡꯒꯦꯅ ꯑꯩꯁꯨ ꯊꯕꯛ ꯑꯃꯗꯤ ꯇ꯭ꯔꯥꯏ ꯇꯧꯈꯤꯕꯅꯦ ꯑꯗꯨꯅ ꯍꯦꯛ ꯌꯥꯕꯒ ꯆꯦꯜꯂꯁꯦ ꯑꯩ ꯑꯃ ꯊꯕꯛ ꯇꯧꯔꯗꯤ ꯈꯔ ꯐꯔꯅꯤꯗꯅ 이씨 ꯋꯥꯠꯂꯤ ꯑꯗꯨꯒꯤ ꯃꯇꯝꯒꯅꯦ ꯌꯥꯝ ꯊꯤ ꯋꯥꯠꯂꯤ ꯁꯦ ꯃꯤꯅ ꯎꯕ ꯃꯐꯝꯗꯒꯅꯦ ꯂꯩꯕꯒ ꯅꯠꯇꯦ ꯀꯥꯟꯅꯗꯦꯁꯦ ꯑꯩ ꯊꯕꯛ ꯁꯨꯕꯤꯔꯛꯀꯦ ꯁꯦ ꯍꯥꯏ ꯀꯩꯅꯣ ꯁꯤꯕꯣ ꯍꯥꯏ ꯍꯩꯔꯣꯏꯃꯤ ꯅꯪꯕꯣ ꯁꯦ ꯄꯤꯔꯣ ꯃꯁꯤ ꯗꯌꯥꯏ ꯇꯨꯃꯤꯟꯅ ꯂꯩꯌꯣ ꯑꯩ ꯑꯃꯨꯛ ꯇꯧꯕꯤꯔꯛꯀꯦꯕ
ꯑꯩꯁꯦ ꯊꯕꯛ ꯁꯨꯕꯗ ꯆꯤꯜꯍꯥꯎ ꯊꯤꯗꯕ ꯄꯥꯔꯤꯒꯤ ꯅꯨꯄꯤꯅꯦ ꯍꯥꯏꯕꯗ ꯆꯣꯞꯇꯅꯕꯅꯦ ꯑꯩꯁꯨ ꯇꯝꯃꯤꯅꯦ ꯁꯦ ꯊꯣꯏꯕꯤ ꯗꯗꯥ ꯂꯥꯛꯑꯦ ꯗꯗꯥ ꯑꯩ ꯊꯣꯏꯕꯤ ꯀꯩꯗꯧꯔꯒꯦ ꯁꯦ ꯑꯩꯃ ꯊꯣꯏꯕꯤ ꯊꯣꯏꯕꯤ ꯁꯦ 이모 생실어 시 로 퇴비야 시 다다는 네 작보라보네 너다 임비라게 제 퇴비야 시 삭시야 사리간 사토시 dada ay amuk tawagad piyo. 제 삭시 사리간다네 사토시 그리기 이산 퇴비는 나도이노 나봐야 돼 버려다보니 제시 작시 사리 간다네 나다 임비라게 아 그리기 이산 퇴비는 나도이노 나봐야 돼 시대기디네 버려다보니 나사샤 머니 기땅데 레리 아도 버려니다 오렌 작 독버가네 guli masa those aduga farada bane isan thoi bina biya deko Dada, nagse yam nungsiye. Ay dada bu yam nungsiye. Ay laytrawadi. Dada nang chela shiga layu ko. hey kari gi san thoi bi di dada gi nakta lei roidu ba dada gi nakta ne adum lei dini noi chele shishu ne ekoi de lei da bane kui dra bane Dada, ay chela shido yam uninge. Hayeng la alo. hoi hayeng di ne dada na ne noi chele shido shoitani yum shida porage se chashelo a Dada, ay chaningre. khar ga chasingo ya dra che sina last niko 아 세 이싱시 덕살로 카라가 자기시다나 Ay chaningre dada. 야라드로 파레 파제나네 보타로 나라네 타윙강로 실로기고 보타로 Thuy Dayay Thuy Aya, chela shi. Chela shi, tida pham silo. Dada, chela shi lai ma panda thogro lao. 에 라에다나 케이샤니야
ꯆꯥ ꯊꯛꯁꯤꯔꯥ? ꯌꯥꯔꯅꯤ ꯂꯣꯏꯔꯣꯔꯥꯅꯣ ꯊꯣꯏꯕꯤ ꯅꯪꯕꯨ ꯑꯩ ꯎꯅꯤꯡꯉꯦ ꯍꯥꯏ ꯎꯅꯤꯡꯕ꯭ꯔꯥꯅꯦ ꯎꯅꯤꯡꯉꯦ ꯆꯦ ꯂꯩꯁꯤ ꯑꯩꯗꯤ ꯅꯪꯁꯦ ꯌꯥꯝ ꯅꯨꯡꯁꯤ ꯗꯗꯥꯒꯤ ꯃꯊꯪꯗ ꯅꯪꯅ ꯁꯦꯀꯦꯟ ꯇꯥꯔꯦ ꯃꯁꯤ ꯉꯁꯤ ꯌꯦꯡꯉꯨꯅꯦ. ꯑꯗꯣ ꯉꯁꯤꯗꯤ ꯅꯁꯥꯗꯣ ꯈꯔ ꯅꯨꯡꯉꯥꯏꯔꯕꯣ? ꯅꯨꯡꯉꯥꯏꯔꯦ ꯐꯔꯦ ꯉꯁꯤꯗꯤ ꯀꯩꯝ ꯇꯧꯗ꯭ꯔꯦ ꯉꯔꯥꯡꯗꯤ ꯑꯩꯁꯦ ꯂꯩꯍꯧꯒꯦ ꯇꯧꯔꯤꯕ ꯅꯥꯕ ꯌꯥꯗꯦꯀꯣ ꯁꯤꯗꯩꯗꯤ ꯆꯤꯆꯦꯁꯨ ꯅꯪꯕꯨ ꯌꯦꯡꯁꯤꯟꯕ ꯇꯣꯏꯅ ꯇꯣꯏꯅ ꯂꯥꯛꯑꯗꯣꯏꯅꯦ. ꯍꯣꯏ ꯏꯕꯦꯝꯃ ꯂꯥꯛꯍꯩꯗꯦ. ꯂꯩꯀꯥꯏꯁꯤꯗꯅꯦ ꯑꯃꯨꯛ ꯉꯥꯡꯅꯅꯕ ꯊꯕꯛ ꯇꯣꯏꯅ ꯂꯥꯛꯀꯦ ꯀꯥꯏꯅ. ꯅꯨꯡꯁꯤꯈꯤꯗ꯭ꯔꯦ ꯑꯣꯟꯊꯣꯛꯅ ꯃꯤꯅ ꯁꯥꯟꯅꯔꯤꯕ ꯋꯥꯔꯤꯁꯤꯗ ꯑꯃꯨꯛ ꯌꯥꯎꯔꯝꯅꯤꯕ. ꯆꯦ ꯂꯩꯁꯤ ꯑꯩꯈꯣꯏ ꯗꯗꯥꯁꯦ ꯅꯨꯡꯁꯤꯗꯕ꯭ꯔꯣ? ꯅꯨꯡꯁꯤꯗꯦꯗ ꯅꯣꯏ ꯗꯗꯥꯁꯤꯗꯤ ꯅꯨꯡꯁꯤꯕꯝꯒ ꯈꯪꯕ ꯅꯠꯇꯦꯗ. 이씨, ꯑꯁꯦꯡꯕꯩꯔꯣ? ꯈꯪꯗꯦ. ꯑꯁ ꯌꯥꯔꯦꯁꯦ ꯊꯣꯏꯕꯤ ꯆꯤꯆꯦꯅꯅꯦ ꯗ꯭ꯔꯦꯁ ꯂꯩꯔꯛꯄꯅꯦ. ꯁꯤ ꯁꯦꯠꯂꯛꯑꯣ. ꯉꯁꯤꯗꯤꯅꯦ ꯀꯣꯏꯕ ꯆꯠꯂꯨꯁꯦ. ꯑꯌꯥ ꯁꯤꯒꯤꯔꯣ? ꯌꯥꯝ ꯐꯖꯩꯌꯦ. ꯑꯗꯣ ꯆꯦ ꯉꯁꯤꯗꯤ ꯑꯁꯦꯡꯕꯩ ꯀꯣꯏꯕ ꯆꯠꯇꯣꯏꯔꯣ? ꯆꯠꯇꯣꯏꯅꯦ. ꯁꯦ ꯗꯌꯥꯏ ꯅꯪꯒꯤꯁꯨ ꯌꯥꯎꯔꯛꯄꯅꯦ. ꯁꯦ ꯍꯣꯡꯗꯣꯛꯑꯁꯣ. ꯌꯥꯕꯗꯨꯕꯨ ꯉꯁꯤꯗꯤ ꯊꯣꯏꯕꯤꯒ ꯄꯨꯟꯅ ꯀꯣꯏꯕ ꯆꯠꯂꯨꯁꯦꯕ. ꯑꯩ ꯊꯕꯛ ꯆꯠꯇꯣꯏꯅꯦ. ꯌꯥꯔꯣꯏꯗ. ꯍꯣꯅꯦ ꯅꯪꯒꯤ ꯉꯁꯤꯒꯤ ꯁꯦꯜꯗꯣ ꯑꯩ ꯄꯤꯔꯒꯦ. ꯅꯦꯛꯆꯔꯒꯦ ꯌꯥꯔꯕ? ꯍꯥꯏ. ꯑꯔꯦꯝꯕꯗꯅꯦ ꯅꯪ ꯆꯩ ꯆꯥꯅꯤꯀꯣ. ꯗꯗꯥ ꯁꯦ ꯆꯠꯁꯦꯕ. ꯁꯦꯕ. ꯍꯣꯏ ꯆꯠꯂꯨꯔꯁꯦ. ꯑꯗꯨꯅꯦꯕ ꯍꯣꯡꯗꯣꯛꯑꯁꯣ. ꯁꯦ ꯆꯠꯂꯣꯁꯦ. ꯉꯥꯏꯈꯣꯅꯦ. ꯆꯠꯀꯅꯤ ꯍꯥꯏꯔꯤꯁꯤꯕꯨ ꯒꯥꯔꯤꯗꯤ? ꯍꯣꯏ ꯏꯕꯨꯡꯉꯣ ꯌꯧꯖꯔꯛꯄꯗꯣ ꯃꯄꯥꯟꯗ ꯈꯝꯃꯝꯃꯕꯅꯦ. ꯆꯠꯂꯣꯁꯣ. ꯁꯤꯒꯨꯝꯕꯒꯤ ꯍꯥꯏꯔꯒꯗꯤ ꯁꯤꯡꯒꯔꯕ ꯅꯠꯇ꯭ꯔꯥ? ꯍꯣꯏ. ꯂꯥꯛꯑꯣ ꯁꯤꯗ ꯐꯣꯇꯣ ꯀꯥꯞꯄꯣꯁꯦ. ꯂꯥꯛꯑꯣ. ꯐꯖꯗ꯭ꯔꯥ? ꯑꯩ ꯑꯃꯨꯛ ꯀꯥꯞꯄꯤꯒꯦ. ꯀꯥꯞꯄꯁꯤꯀꯣ. ꯐꯖꯕ꯭ꯔꯥ? ꯊꯣꯏꯕꯤ ꯑꯥꯗꯒꯤꯁꯦ ꯑꯁꯤ ꯌꯦꯡꯉꯨꯁꯤꯔꯣ? ꯊꯣꯏꯕꯤ ꯋꯥꯕ꯭ꯔꯣ ꯅꯪꯕꯣ? ꯋꯥꯗꯦ. ꯑꯗꯣ ꯆꯦ ꯂꯩꯁꯤ ꯁꯨꯃꯥꯏꯅ ꯃꯔꯛ ꯃꯔꯛꯇ ꯆꯠꯁꯤꯀꯣ. ꯆꯠꯇꯣꯏꯅꯦ. ꯑꯗꯣ ꯅꯪ ꯅꯥꯕ ꯌꯥꯗꯦꯀꯣ. ꯅꯪꯅ ꯅꯥꯔꯗꯤ ꯀꯃꯥꯏꯅ ꯆꯠꯀꯅꯤ? ꯍꯣꯏ ꯆꯦ ꯂꯩꯁꯤ ꯑꯩ ꯅꯥꯔꯔꯣꯏꯕ. ꯀꯣꯏꯕ ꯆꯠꯇꯣꯏꯅꯤꯅ ꯑꯩ ꯅꯥꯕ ꯌꯥꯗ꯭ꯔꯦ. ꯒꯨꯗ ꯑꯗꯨꯅꯤꯗꯅ. ꯗꯌꯥꯏ ꯀꯩꯗꯧꯔꯒꯦ ꯑꯗꯨ ꯌꯥꯝ ꯃꯨꯟꯅ ꯌꯦꯡꯉꯤꯗꯦ? ꯂꯩꯁꯤ
ꯅꯪꯁꯦ ꯀꯔꯤꯒꯤꯅꯣ ꯑꯩꯈꯣꯏꯒꯤꯗꯃꯛꯇ ꯑꯁꯨꯛ ꯌꯥꯝꯅ ꯋꯥꯕꯤꯔꯤꯁꯦ ꯆꯦꯂꯩꯁꯤ ꯃꯊꯪ ꯀꯣꯏꯕ ꯆꯠꯄꯗꯗꯤ ꯒꯥꯔꯗꯦꯟ ꯐꯖꯕꯗ ꯆꯠꯁꯤꯀꯣ ꯆꯠꯁꯦ ꯐꯖꯕ ꯃꯐꯝꯗ ꯆꯠꯇꯣꯏꯅꯦ ꯑꯗꯨ ꯂꯩꯁꯦ ꯍꯌꯦꯡꯁꯦ ꯑꯩꯈꯣꯏ ꯆꯟꯊꯕꯤꯁꯤꯒꯤ ꯍꯣꯁꯄꯤꯇꯥꯜꯗ ꯆꯦꯛꯑꯞ ꯆꯠꯀꯦꯅ ꯑꯩꯁꯦ ꯈꯟꯕꯅꯦꯕꯀꯣ ꯑꯗꯣ ꯅꯪ ꯁꯪꯒꯗ꯭ꯔꯥ ꯆꯠꯁꯦ ꯑꯩꯈꯣꯏꯁꯨ ꯈꯔ ꯌꯥꯎꯖꯒꯦꯗꯅ ꯍꯣꯏꯅꯦ ꯑꯩꯈꯣꯏꯁꯨ ꯆꯦꯛꯑꯞ ꯀꯥꯏꯗ ꯆꯠꯅꯤꯡꯉꯤꯅꯦ ꯀꯔꯝꯕ ꯃꯈꯜꯒꯤ ꯆꯦꯛꯑꯞ ꯑꯩ ꯅꯈꯣꯏꯒ ꯅꯨꯡꯁꯤꯅꯗꯨꯅ ꯑꯩ ꯋꯥꯔꯤ ꯁꯥꯟꯅꯕ ꯄꯥꯝꯗꯦ ꯉꯥꯏꯈꯣ ꯗꯌꯥꯏ ꯆꯠꯁꯤꯔꯣ ꯊꯣꯏꯕꯤ ꯁꯦ ꯀꯥꯈꯠꯂꯣ ꯇꯣꯝꯕ ꯑꯇꯣꯝꯕ ꯅꯪꯕꯨ ꯑꯝꯇ ꯂꯥꯎꯅꯍꯦ ꯇꯥꯗ꯭ꯔꯣ ꯅꯪꯕꯣ ꯇꯥꯃꯣ ꯍꯣꯔꯦꯟ ꯇꯥꯃꯣꯅꯅꯦ ꯃꯣꯏꯔꯥꯡ ꯕꯖꯥꯔꯗ ꯂꯩꯕ ꯗꯨꯀꯥꯟꯁꯤꯡꯗꯣ ꯑꯃꯨꯛꯇ ꯌꯦꯡꯁꯤꯟꯕꯤꯔꯣ ꯑꯗꯨꯒ ꯈꯣꯡꯖꯣꯝꯗ ꯁꯥꯒꯠꯂꯤꯕ ꯁ꯭ꯀꯨꯜꯁꯤꯡꯗꯣ ꯑꯗꯨꯗꯣ ꯑꯋꯥꯠꯄ ꯈꯔ ꯂꯩ ꯍꯥꯏꯌꯦ ꯑꯗꯨꯅ ꯑꯩꯅ ꯑꯣꯏꯅ ꯌꯦꯡꯁꯤꯜꯂꯨꯔꯒꯦ ꯑꯗꯨꯅ ꯐꯔꯅꯤ ꯇꯥꯆꯧ ꯀꯩ ꯍꯥꯏꯒꯦ ꯂꯩꯁꯤꯗꯤ ꯀꯥꯏ ꯆꯠꯈꯤ ꯈꯪꯗꯦꯅꯦ ꯑꯗꯨ ꯉꯥꯡꯗꯨꯕꯣ ꯍꯣꯔꯦꯟꯗꯣ ꯄꯥꯕꯨꯡꯁꯨ ꯂꯩꯁꯤꯁꯨ ꯆꯠꯊꯣꯛꯀꯅꯨ ꯈꯔ ꯍꯥꯏꯔꯝꯃꯣ ꯑꯩꯅ ꯍꯜꯂꯛꯄꯗ ꯋꯥꯔꯤ ꯁꯥꯒꯅꯤꯌꯣ ꯍꯣꯏ ꯇꯥꯆꯧ ꯆꯤꯡꯂꯦꯟ ꯂꯩꯁꯤ ꯀꯗꯥꯏ ꯆꯠꯂꯤ ꯀꯩꯗꯧꯔꯤ ꯍꯥꯏꯕꯗꯣ ꯀꯨꯞꯅ ꯌꯦꯡꯁꯜꯂꯨꯀꯣ ꯅꯪꯅ ꯇꯥꯃꯣ ꯊꯣꯛꯅꯕ ꯇꯧꯔꯁꯦ ꯑꯌꯣ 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 ꯄꯩꯖꯥꯎ ꯑꯣ ꯏꯃꯥ ꯃꯗꯨꯒꯤ ꯅꯤꯄꯥꯗꯣ ꯃꯥꯒꯤ ꯀꯤꯟ ꯄꯤꯁꯇꯨꯗꯤ ꯑꯣꯟꯊꯣꯛꯅ ꯊꯨꯔꯦ ꯇꯣꯂꯦꯟ ꯑꯩ ꯃꯥꯕꯨ ꯂꯦꯝꯅ ꯈꯛ ꯊꯥꯔꯣꯏ ꯑꯩꯅ ꯀꯩꯗꯧꯕ ꯉꯝꯕꯒꯦ ꯍꯥꯏꯕꯁꯦ ꯌꯦꯡꯕ ꯇꯥꯔꯦ ꯑꯩꯈꯣꯏ ꯃꯥꯒꯤ ꯃꯊꯛꯇ ꯂꯃꯟ ꯁꯣꯏꯗꯅ ꯀꯨꯝꯁꯤ ꯑꯩ ꯌꯥꯝ ꯄꯦꯟꯗꯦ ꯍꯟꯗꯛꯀꯤ ꯃꯇꯥꯡꯁꯦ ꯑꯩ ꯌꯥꯝ ꯄꯦꯟꯗꯦ ꯑꯩꯈꯣꯏꯅ ꯁꯤꯗ ꯐꯝꯂꯤꯕꯁꯦ ꯂꯩꯁꯤꯒꯤ ꯃꯕꯨꯡ ꯈꯥꯕꯗꯣ ꯃꯥ ꯁꯣꯏꯗꯅ ꯂꯥꯛꯀꯅꯤ ꯉꯁꯤꯗꯤ ꯈꯪꯒꯅꯤꯗꯅ ꯄꯩꯖꯥꯎ ꯑꯥꯗ ꯂꯩꯁꯦ ꯈꯥꯕꯤ ꯒꯥꯔꯤ ꯃꯥꯜꯂꯤꯅꯦ ꯃꯥꯅꯤ ꯂꯥꯎ ꯆꯠꯁꯤ ꯂꯥꯎ ꯑꯝꯇ ꯈꯟꯕꯤꯌꯨꯕ ꯑꯝꯇ ꯉꯥꯏꯕꯤꯈꯣꯕ ꯇꯥꯈꯥꯕ ꯑꯝꯇ ꯉꯥꯏꯕꯤꯈꯣ ꯈꯟꯕꯤꯌꯨꯕ ꯀꯩꯗꯧꯔꯦ ꯐꯩꯖꯥꯎ ꯇꯥꯈꯥꯕ ꯋꯥꯔꯤꯁꯤ
ꯀꯔꯤ ꯍꯥꯏꯅ ꯍꯥꯏꯒꯗꯕꯅꯣ ꯈꯪꯗ꯭ꯔꯦ ꯍꯣꯏ ꯑꯩꯉꯣꯟꯗ ꯃꯇꯝ ꯌꯥꯝ ꯂꯩꯇ꯭ꯔꯦ ꯍꯥꯏꯒꯗꯕ ꯋꯥꯗꯣ ꯁꯠ ꯁꯠ ꯍꯥꯏꯔꯛꯑꯣ ꯇꯥꯈꯥꯕ ꯅꯪꯒꯤ ꯅꯆꯟꯅꯨꯄꯤꯗꯣ ꯀꯥ ꯑꯃ ꯈꯔ ꯍꯦꯜꯂꯦ ꯐꯔꯕꯁꯨ ꯐꯠꯇ꯭ꯔꯕꯁꯨ ꯑꯩꯈꯣꯏꯁꯦ ꯃꯥꯒꯤ ꯂꯩꯀꯥꯏꯒꯤ ꯃꯕꯨꯡꯁꯤꯡ ꯇꯁꯦꯡꯅ ꯍꯥꯏꯔꯕꯗ ꯑꯩꯈꯣꯏꯁꯦ ꯅꯨꯄꯥꯗꯨꯒ ꯃꯥꯒꯒꯤ ꯃꯔꯛꯇ ꯂꯩꯅꯔꯤꯕ ꯃꯔꯤꯁꯦ ꯎꯕꯗ ꯑꯩꯈꯣꯏꯁꯦ ꯃꯤꯠꯁꯦ ꯌꯥꯝ ꯅꯥꯔꯕꯅꯤ ꯍꯣꯏ ꯅꯨꯄꯥ ꯍꯥꯏꯗꯤ ꯀꯅꯥꯅꯣ ꯄꯥꯔꯤ ꯇꯁꯦꯡꯅ ꯍꯥꯏꯔꯕꯗ ꯅꯣꯏꯒꯤ ꯏꯃꯨꯡꯒ ꯃꯣꯏꯒꯤ ꯏꯃꯨꯡꯒ ꯑꯗꯨꯛꯀꯤ ꯃꯇꯤꯛ ꯈꯦꯠꯅꯔꯦ ꯑꯩꯒꯤ ꯋꯥꯈꯜꯗꯗꯤ ꯃꯥꯒꯤꯗꯣ ꯂꯩꯁꯤꯗꯨ ꯂꯧꯔꯒ ꯃꯥꯒꯤ ꯈꯨꯗꯣꯡꯆꯥꯕ ꯂꯩꯅꯤ ꯈꯟꯕꯒꯤ ꯇꯧꯁꯤꯟꯅꯕ ꯃꯥꯜꯂꯤ ꯌꯥꯔꯦ ꯂꯦꯞꯄꯣ Lacey! Ê, nâng cay lên! Tari Taso! Nâng in ko si Tadro! Kay hay kita so? ꯅꯪꯅ ꯇꯧꯔꯤꯁꯤ ꯀꯩꯅꯣ ꯍꯥ ꯅꯪꯅ ꯄꯥꯝꯃꯤꯁꯤ ꯂꯩꯀꯥꯏ ꯃꯥꯒꯤꯗ ꯑꯩꯈꯣꯏꯕꯨ ꯌꯣꯟꯕꯗꯨꯔꯕ Kay no tayay. Mako mo may samnadaba wangangta. Samnadaba? Makung mo may samnadaba? Pari hay si kanano? Imana ba ni Taso? Karamba makangi namana ba no? Nangna tawba thawak khudimak aina khangoi khanbro? ꯀꯩꯗꯧꯕ ꯌꯥꯎꯔꯒꯦ ꯇꯥꯁꯣ Sige ngangse mimang thobuduna Ngasidi akhoi mina ngangna ba hawrabane Taso! Hay ribu wado. Ay di gyan tade. Nasan na ran balambida kung thang no ba kari sulaite. ꯑꯗꯨ ꯇꯥ ꯈꯪꯗꯦꯅꯦ ꯅꯪꯅ ꯇꯧꯔꯤꯕ ꯊꯕꯛꯇꯣ ꯃꯤꯀꯨꯞꯁꯤꯗꯒꯤ ꯅꯪ ꯂꯦꯞꯀꯗꯕꯅꯤ Natrabadi akhoi ba fate haigano Babung Sige ngangse Ngasidagi yung masidagi mapan thon ba yaroi 어 솔로는 담어 ꯍꯣꯏ ꯕꯦꯃꯥ ꯅꯕꯣꯡꯁꯤꯡꯁꯤꯅ ꯁꯥꯎꯔꯒꯗꯤ ꯀꯔꯤ ꯑꯣꯏꯒꯗꯕꯅꯣ ꯍꯥꯏꯕꯗꯣ ꯅꯪ ꯈꯟꯊꯔꯒ ꯑꯃꯨꯛꯇꯗꯤ ꯌꯦꯡꯉꯨ ꯍꯩ ꯑꯩꯅꯦ ꯃꯇꯥꯡꯁꯤꯗꯅꯦ ꯋꯥ ꯉꯥꯡꯅꯤꯡꯗꯦꯀꯣ ꯅꯪ ꯅꯁꯥꯅ ꯈꯪ ꯊꯕꯛ ꯇꯧꯒꯗꯕꯅꯦ ꯅꯪ ꯂꯝ ꯍꯦꯟꯕꯒ ꯁꯥꯔꯗꯅ ꯂꯩꯁꯤ ꯃꯁꯤꯒꯤ ꯃꯇꯨꯡ ꯇꯥꯔꯛꯄꯗ ꯑꯃꯨꯛꯀ ꯍꯟꯅ ꯇꯧꯔꯛꯂꯕꯗꯤ ꯑꯩꯈꯣꯏꯕꯨ ꯐꯠꯇꯦ ꯍꯥꯏꯒꯅꯨ Dayay. Kapanok pa. Awana pumnamakse. Nangay na siya mga manate. Adubo dayay. Tingna ba tabani? Akibalay ta na. Lacey hingbagi wanto si karino Miyoy ba amaga wakalon manante. Adubo ay yoy na di. Miyoy ba manahing libase. Horen hayang tambang ang manate. Hinglingay pun si matik asida. Nusi sana na. Anem awangi takay da na. Hingmi na ba to ay pame. aduga aigi punsi asina asukto mamapok-sida chalam libasina kari Dayay. Lacey aigi maga babaga to ay ang waraway karigi aibu asu awaba mapok-sida Malaybag television siga aigi amamalambisida kundong piramino haina ay wahang yamnang siya ay ngasilit asing natupong country Ay su. Nangi da magdalay risidi. Nangi awaba ay kangi. Lacey
이젠 되비 안아보세 괜찮니 라이러바 마붕이나 마부 간방 남가자 에이 대신에 깜풍 강체 마기 말아이박세 그리부 톡가다봐 내 야이 세 헨진에수 칼라노 토이비세 아파바 독터싱가 따나세 아두가 파자나 ꯌꯦꯡꯊꯣꯛꯁꯦ ꯄꯨꯝꯅꯃꯛ ꯑꯩ ꯂꯩꯔꯤꯁꯤꯗꯤ ꯑꯩꯅ ꯂꯣꯏꯅ ꯍꯣꯠꯅꯗꯣꯏꯅꯤ ꯌꯥꯔꯦꯀꯣ ꯑꯗꯨꯅ ꯌꯥꯝ ꯍꯦꯟꯖꯤꯟꯅ ꯈꯟꯖꯤꯟꯒꯅꯣꯕ ꯑꯩ ꯅꯨꯡꯉꯥꯏꯇꯦꯕ ꯅꯪꯁꯦ ꯑꯩ ꯑꯃꯗꯤ ꯊꯣꯏꯕꯤꯒꯤꯗꯃꯛ ꯅꯪ ꯌꯥꯝ ꯋꯥꯕꯤꯔꯦ ꯂꯩꯁꯤ ꯑꯩ ꯅꯪꯕꯨ ꯅꯨꯡꯁꯤꯌꯦ ꯅꯪꯕꯨ ꯌꯥꯝ ꯅꯨꯡꯁꯤ ꯑꯗꯨꯕꯨ ꯊꯃꯣꯏꯁꯤꯅ ꯆꯤꯡꯅꯕꯗꯤ ꯂꯩ ꯀꯔꯤꯒꯤ ꯆꯤꯡꯅꯕ ꯑꯅꯦꯝ ꯑꯋꯥꯡ ꯂꯥꯏꯔꯤ ꯅꯥꯈꯨꯟꯕ ꯑꯩꯁꯤ ꯅꯪꯒꯤꯅꯤ ꯅꯪꯒꯤ ꯍꯤꯔꯝ ꯈꯨꯗꯤꯡꯃꯛ ꯑꯩꯒꯤ ꯏꯐꯝꯗꯗꯤ ꯂꯥꯏꯔ ꯏꯅꯥꯈꯨꯟꯕ ꯈꯥꯏꯗꯦ ꯄꯨꯝꯅꯃꯛ ꯅꯪꯒꯤ ꯅꯨꯡꯁꯤ ꯊꯧꯔꯤꯅ ꯄꯨꯟꯈ꯭ꯔꯕꯅꯤ Oi, Pari Aishe, Nangla. ꯑꯥꯎ ꯑꯩ ꯏꯁꯥꯃꯛꯅꯤ ꯀꯔꯤ ꯇꯥꯛꯄꯤꯒꯗꯕ Ai, Lashi Mayam Baton Bani. ꯑꯣ ꯂꯥꯛꯑꯣ ꯃꯅꯨꯡꯗ ꯐꯝꯁꯤ Yare, Ai Pambala Panate, Wakanta and Galakani. ꯍꯥꯏꯕꯗꯤ Haibadi, Nanga Sagalibo Kalado, a tubu the Tado. Tikni Mananga, Awang Tabulang Kalabadi, a quang Tikuna Soiderban. ꯍꯥꯏꯅꯤꯡꯂꯤꯕꯁꯤꯡ ꯑꯗꯣ ꯗꯥꯏꯔꯦꯛ ꯑꯣꯏꯅ ꯍꯥꯏꯕꯤꯌꯣ Direct. I just never, not a Chadamanoda, I used to be Tazagadam Latine. ꯑꯩ ꯏꯁꯥꯅ ꯏꯁꯥꯕꯨ ꯀꯅꯥꯅꯣ ꯍꯥꯏꯕ ꯑꯩ ꯃꯁꯛ ꯃꯨꯟꯅ ꯈꯪꯖꯩ ꯅꯣꯏꯅ ꯄꯥꯝꯂꯤꯕ ꯈꯨꯗꯤꯡꯃꯛꯇꯣ ꯑꯩ ꯍꯥꯏꯕ ꯄꯤꯔꯣꯏ Oi, Yamok Takano, Nangana no by Munakangi. Bupang Sudavan at the Chadam, the Koy, was sent to no Asian of Taline. Machine, I say, machine arroyo. ꯌꯥꯔꯦ ꯍꯥꯏꯒꯗꯕ ꯂꯣꯏꯔꯒꯗꯤ ꯆꯠꯄꯤꯈ꯭ꯔꯣ ꯂꯩꯁꯤ ꯑꯩ ꯀꯩꯗꯧ ꯍꯥꯏꯕꯅꯣ ꯑꯩꯅ ꯂꯥꯏꯔꯕ ꯄꯨꯄꯥꯡ ꯁꯨꯗꯕ ꯑꯣꯏꯔꯨꯕꯅ ꯑꯩ ꯄꯥꯡꯒꯟ ꯊꯣꯛꯄ ꯉꯝꯗ꯭ꯔꯦ ꯅꯪ ꯑꯩꯕꯨ ꯋꯥꯔꯧꯒꯅꯨꯀꯣ Dada. ꯍꯥꯎ ꯊꯣꯏꯕꯤ ꯅꯪ ꯍꯜꯂꯛꯑꯕꯣ ꯁꯦ ꯗꯗꯥꯗꯤꯅꯦ ꯂꯧꯕ ꯂꯥꯛꯀꯦ ꯇꯧꯔꯒ ꯀꯥꯎꯔꯕ Dada na lang mandabduda ay dumhali. ꯋꯥꯕ꯭ꯔꯣ ꯈꯣꯡ ꯍꯜꯂꯛꯄꯁꯦ Wae dada. Imanabi ma'amdi second thawraga school lae. Aishu second thawninge. ꯗꯗꯥꯅꯅꯦ ꯁꯣꯏꯗꯅ ꯏꯆꯟ ꯊꯣꯏꯕꯤꯒꯤꯅꯦ ꯁꯥꯏꯀꯜ ꯐꯖꯕ ꯑꯃ ꯂꯩꯕꯤꯗꯣꯏꯅꯦ Asengwero dada. Leibiyuko. ꯂꯩꯕꯤꯗꯣꯏꯅꯦ ꯁꯦ ꯆꯠꯊꯣꯛꯔꯁꯤꯀꯣ ꯋꯥꯔꯅꯤ ꯂꯥꯛꯑꯣ ꯄꯥꯒꯤ ꯕꯦꯃꯥ ꯏꯆꯥꯕꯨ ꯀꯩꯗꯧꯔꯒꯦ ꯏꯆꯥꯕꯨ ꯀꯔꯤ ꯈꯜꯂꯤꯅꯣ ꯄꯥꯕꯨꯡ ꯅꯁꯥ ꯀꯔꯤꯒꯨꯝꯕ ꯇꯥꯡꯖꯒꯦ ꯍꯥꯏꯌꯣ ꯍꯪꯉꯨ ꯏꯆꯥꯅ ꯍꯪꯅꯤꯡꯕꯗꯣ ꯄꯥꯗ ꯂꯣꯏꯅ ꯍꯥꯏ ꯄꯥꯕꯨꯡ ꯃꯤꯅ ꯃꯤꯕꯨ ꯍꯟꯊꯅ ꯑꯁꯨꯛ ꯌꯥꯝ ꯌꯦꯡꯕꯤꯔꯤꯁꯤ ꯀꯩꯒꯤꯅꯣ ꯕꯦꯃꯥ ꯃꯥꯂꯦꯝ ꯑꯁꯤꯗ ꯃꯃꯥ ꯃꯄꯥ ꯅꯠꯇ꯭ꯔꯒ ꯃꯕꯨꯡ ꯃꯄꯥ ꯑꯣꯏꯕꯁꯤꯡꯅꯅꯦ ꯃꯆꯥꯅꯨꯄꯤ ꯅꯠꯇ꯭ꯔꯒ ꯃꯆꯟꯅꯨꯄꯤꯕꯨ ꯁꯣꯏꯍꯟꯅꯤꯡꯗꯕ ꯍꯥꯏꯕꯁꯤ ꯃꯁꯥꯅ ꯇꯥꯕꯅꯤꯅꯦ ꯄꯥꯕꯨꯡ ꯑꯗꯨꯃꯛ ꯑꯣꯏꯗꯨꯅꯁꯨ
ꯃꯁꯥꯒꯤ ꯍꯨꯃꯥꯡ ꯍꯤꯡꯖꯔꯤꯕ ꯃꯤꯑꯣꯏꯁꯤꯡꯕꯨ ꯃꯤꯑꯣꯏꯕ ꯑꯃ ꯑꯣꯏꯕꯒꯤ ꯏꯀꯥꯏ ꯈꯨꯝꯅꯐꯝ ꯊꯣꯛꯇꯕ꯭ꯔꯥ? ꯕꯦꯝꯃ ꯏꯁꯤꯡꯅ ꯏꯁꯤꯡ ꯃꯩꯅ ꯃꯩ ꯑꯁꯨꯃꯥꯏꯅ ꯇꯧꯗꯅ ꯃꯤꯑꯣꯏꯕ ꯑꯩꯈꯣꯏꯒꯤꯁꯨ ꯈꯦꯟꯅꯕ ꯂꯩꯔꯤꯕꯅꯤꯅꯦ ꯄꯥꯒꯤ ꯕꯦꯝꯃ ꯃꯁꯤꯅ ꯂꯥꯏꯔꯕ ꯑꯃꯗꯤ ꯏꯅꯥꯛ ꯈꯨꯟꯕ ꯍꯥꯏꯗꯅ ꯈꯥꯏꯗꯣꯛꯂꯤꯕꯅꯤꯅꯦ ꯑꯩ ꯍꯧꯖꯤꯛ ꯀꯩꯗꯧꯒꯅꯤ? ꯃꯥꯅ ꯑꯩꯕꯨ ꯂꯥꯟꯅ ꯁꯣꯏꯗꯅ ꯈꯜꯂꯝꯒꯅꯤ. ꯑꯩ ꯃꯉꯣꯟꯗ ꯁꯣꯏꯗꯅ ꯍꯥꯏꯖꯒꯅꯤ. ꯄꯨꯝꯅꯃꯛ ꯃꯥꯕꯨ ꯅꯨꯡꯁꯤꯔꯨꯕꯒꯤ ꯀꯠꯊꯣꯛꯂꯕꯁꯨ ꯑꯩ ꯉꯝꯒꯅꯤ. ꯑꯩ ꯗꯌꯥꯏꯕꯨ ꯑꯃꯨꯛꯇꯪ ꯎꯅꯗꯕꯗꯤ ꯌꯥꯗꯦ. ꯅꯪ ꯑꯩꯕꯨ ꯋꯥꯔꯧꯕ꯭ꯔꯥ? 와로바 돌라 따라바 부방 슈드라바 미디미 어두부 미 모이በ기 짭짭바 머건디 우버 펑지드라바 ꯑꯩꯉꯣꯟꯗꯕꯨ 와로부 사우닝바 ꯄꯦꯟꯗꯕ ꯂꯩꯔꯝꯒꯗ꯭ꯔꯅꯦ? 이붕 ꯑꯍꯨꯝꯒꯤ ꯑꯃꯗꯤ ꯄꯥꯕꯨꯡꯒꯤ ꯑꯄꯥꯝꯕꯅ ꯃꯥꯡꯗ ꯂꯩꯔꯕꯁꯨ ꯑꯩꯒꯤ ꯅꯨꯡꯁꯤꯕꯗꯤ ꯍꯧꯖꯤꯛꯁꯨ ꯂꯦꯡꯗꯅ ꯂꯩꯔꯤ. ꯂꯤꯁꯤ ꯇꯣꯔꯕꯥꯟ ꯋꯥꯡꯃꯗ ꯂꯦꯞꯇꯨꯅ ꯃꯤꯂꯨ ꯑꯅꯤꯗꯒꯤ ꯁꯤꯟꯊꯔꯛꯂꯤꯕ ꯄꯤꯔꯥꯡꯁꯤꯗꯤ ꯊꯠꯇꯨꯅ ꯂꯩꯔꯤꯕ ꯏꯔꯩ ꯏꯆꯤꯟ ꯑꯗꯨꯅ ꯌꯩꯁꯤꯜꯂꯛꯄꯗ ꯄꯥꯡꯒꯜ ꯊꯣꯛꯇ꯭ꯔꯕ ꯇꯣꯔꯕꯥꯟ ꯑꯗꯨꯅ ꯀꯔꯤꯕꯨ ꯇꯧꯕ ꯉꯝꯒꯅꯤ? ꯄꯨꯝꯅꯃꯛ ꯊꯦꯡꯅꯕ ꯇꯥꯕꯅꯤ. ꯅꯪ ꯅꯨꯄꯥ ꯅꯠꯇꯕ꯭ꯔꯣ? ꯍꯥꯏꯌꯣ, ꯅꯪ ꯅꯨꯄꯥ ꯅꯠꯇ꯭ꯔꯣ? ꯂꯩꯁꯤ ꯑꯩꯅ ꯅꯪꯒꯤꯗꯃꯛ ꯑꯩꯒꯤ ꯊꯋꯥꯏꯁꯤ ꯊꯥꯗꯣꯛꯂꯕꯁꯨ ꯑꯩ ꯆꯤꯡꯅꯕ ꯂꯩꯇꯦ. ꯑꯗꯨꯕꯨ ꯑꯩꯒꯤ ꯃꯔꯥꯏꯕꯛ ꯊꯤꯔꯕꯤ ꯏꯆꯟꯁꯤꯒꯤꯗꯃꯛꯇꯗꯤ ꯑꯩ ꯌꯥꯝ ꯋꯥꯏ. ꯊꯣꯏꯕꯤꯁꯦ ꯑꯩꯒꯤꯁꯨ ꯑꯩꯒꯤ ꯍꯦꯛ ꯄꯣꯛꯃꯤꯟꯅꯕ ꯏꯅꯥꯎꯄꯤꯃꯛꯅꯤ ꯈꯟꯖꯔꯤꯕꯅꯤ. ꯑꯩꯅꯁꯨ ꯃꯥꯕꯨ ꯅꯨꯡꯁꯤ. ꯌꯥꯔꯤꯁꯦ ꯅꯪ ꯍꯟꯅꯕ ꯇꯧꯔꯣ. ꯅꯣꯏꯒꯤ ꯏꯃꯨꯡꯒꯤ ꯃꯤꯅ ꯈꯪꯈ꯭ꯔꯗꯤ ꯅꯪꯉꯣꯟꯗ ꯌꯥꯝ ꯉꯥꯡꯕꯤꯔꯅꯤ. ꯅꯪ ꯌꯥꯝ ꯍꯣꯡꯉꯦ. ꯀꯔꯤꯒꯤ ꯅꯪꯒꯤ ꯊꯃꯣꯏꯅ ꯑꯗꯨꯛꯀꯤ ꯃꯇꯤꯛ ꯀꯜꯂꯤꯕ? ꯃꯤꯅꯥꯏ ꯃꯆꯥ, ꯅꯪꯒꯨꯝꯕ ꯀꯔꯤꯁꯨ ꯂꯩꯇꯕ ꯑꯃꯅ ꯑꯩꯅ ꯍꯥꯏꯕ ꯋꯥꯕꯨ ꯎꯁꯤꯠꯇꯕꯒꯁꯨ ꯁꯥꯔꯤ. ꯃꯁꯤꯅ ꯑꯩꯒꯤ ꯂꯥꯁ ꯋꯥꯔꯅꯤꯡꯅꯤ. ꯀꯔꯤꯒꯨꯝꯕ ꯃꯊꯪꯗ ꯍꯦꯛ ꯑꯩꯒꯤ ꯃꯥꯌꯣꯛꯇ ꯂꯦꯞꯄꯛꯑꯕ ꯅꯈꯣꯡꯂꯥ ꯅꯈꯨꯠꯂꯥ ꯑꯃꯗꯤ ꯊꯨꯗꯦꯛꯀꯅꯤ. ꯑꯩ ꯂꯥꯎ! ꯇꯥꯆꯧ! ꯇꯥꯆꯧ! ꯅꯪ ꯈꯨꯔꯨꯁꯦꯜꯂꯣ. ꯑꯄꯤꯛꯄ ꯃꯤꯗꯤ ꯑꯄꯤꯛꯄ ꯃꯍꯨꯝꯗ ꯂꯩꯌꯣ. ꯑꯗꯨ ꯅꯠꯇ꯭ꯔꯕꯗꯤ ꯑꯩꯈꯣꯏ ꯀꯅꯥꯅꯣ ꯍꯥꯏꯕꯁꯦ ꯈꯪꯍꯟꯒꯅꯤ.
ꯀꯔꯤꯅꯣ ꯅꯪ ꯈꯜꯂꯤꯁꯦ? ꯅꯪ ꯄꯥꯝꯃꯤꯁꯤ ꯀꯔꯤꯅꯣꯕ? ꯃꯥꯅ ꯇꯥꯛꯆꯈꯣꯏꯗ ꯀꯌꯥꯃꯨꯛ ꯌꯥꯝꯅ ꯑꯀꯥꯏꯕ ꯇꯧꯈ꯭ꯔꯒꯦ? ꯅꯣꯏꯅ ꯃꯥꯕꯨ ꯑꯗꯨ ꯌꯥꯝ ꯍꯟꯊꯅ ꯈꯟꯕꯤꯔꯤꯕ? ꯅꯪ ꯃꯗꯨꯒꯤ ꯂꯥꯏꯔ ꯆꯨꯗꯅꯕ ꯅꯨꯄꯥꯗꯨ ꯅꯠꯇ꯭ꯔꯗꯤ ꯅꯪ ꯂꯩꯇ꯭ꯔꯕꯕ? ꯍꯥ? ꯇꯌꯥꯏ! ꯂꯥꯏꯔ ꯏꯅꯥꯛ ꯈꯨꯟꯕ ꯑꯁꯨ ꯌꯥꯝꯅ ꯈꯥꯏꯔꯤꯁꯤꯕꯨ ꯀꯔꯤꯒꯤꯅꯣ? ꯃꯤꯑꯣꯏꯕ ꯑꯃꯅ ꯑꯃꯕꯨ ꯑꯗꯨ ꯌꯥꯝ ꯍꯟꯊꯅ ꯈꯜꯂꯤꯁꯤꯕꯨ ꯀꯩꯒꯤꯅꯣ? ꯃꯤꯅ ꯃꯤ ꯁꯥꯅ ꯁꯥ ꯂꯥꯏꯔꯕꯅ ꯂꯥꯏꯔꯕ ꯄꯨ ꯄꯥꯡ ꯁꯨꯗꯕꯅ ꯁꯨꯗꯕ ꯃꯁꯤꯗ ꯃꯥꯕꯨ ꯍꯟꯊꯅ ꯌꯦꯡꯗ꯭ꯔꯕꯗꯤ ꯀꯅꯥꯗ ꯌꯦꯡꯗꯣꯏꯅꯣ? ꯇꯥꯇꯣꯟ! ꯅꯪ ꯋꯥ ꯉꯥꯡꯕ ꯌꯥꯝ ꯍꯩꯔꯦꯅꯦ. ꯅꯪ ꯋꯥ ꯉꯥꯡꯕ ꯌꯥꯝ ꯍꯩꯔꯦꯕ. ꯉꯁꯤ ꯍꯥꯏꯕ ꯅꯨꯃꯤꯠꯁꯤꯗꯒꯤ ꯌꯨꯝ ꯑꯁꯤꯗꯒꯤ ꯃꯄꯥꯟ ꯊꯣꯛꯄ ꯌꯥꯔꯣꯏ. ꯅꯪꯅ ꯌꯨꯝ ꯌꯥꯝ ꯄꯥꯅꯤꯡꯉꯕ ꯅꯠꯇ꯭ꯔꯣ? ꯍꯥ? ꯅꯪꯅ ꯌꯨꯝ ꯌꯥꯝ ꯄꯥꯅꯤꯡꯉꯕ ꯅꯠꯇ꯭ꯔꯕ? ꯇꯥꯆꯧ! ꯅꯪ ꯇꯥꯆꯧ! ꯌꯨꯝ ꯑꯁꯤꯗꯒꯤ ꯃꯄꯥꯟ ꯊꯣꯛꯄ ꯌꯥꯔꯣꯏ. ꯆꯪꯉꯨ. ꯇꯥꯆꯧ! ꯇꯥꯆꯧ! ꯁꯦ ꯊꯣꯡ ꯍꯥꯡꯉꯣ! ꯇꯥꯆꯧ! ꯍꯦ ꯂꯥꯏꯔꯕ, ꯅꯪꯁꯦ ꯐꯠꯁꯨ ꯐꯠꯇꯦꯗ. ꯀꯔꯤꯒꯤꯅꯣ ꯑꯩꯁꯤꯕꯨ ꯑꯁꯨꯛ ꯇꯝꯕ ꯃꯄꯣꯛꯁꯤꯗ ꯄꯣꯛꯂꯝꯂꯤꯕ? ꯂꯩꯁꯤ, ꯑꯩ ꯅꯪꯕꯨꯗꯤ ꯊꯃꯣꯏ ꯁꯦꯡꯅ ꯅꯨꯡꯁꯤꯕꯅꯤꯀꯣ. ꯅꯪꯅ ꯂꯝꯂꯥꯟꯕ ꯀꯅꯥꯒꯤ ꯑꯣꯏꯈꯤꯕꯗ ꯑꯩꯅ ꯀꯔꯝꯅ ꯈꯥꯡꯗꯨꯅ ꯂꯩꯌꯨ ꯍꯥꯏꯕꯅꯣ ꯂꯩꯁꯤ? ꯑꯩ ꯈꯥꯡꯕ ꯌꯥꯝ ꯋꯥꯔꯦ. ꯗꯗꯥ, ꯍꯥꯎ. ꯗꯗꯥ, ꯅꯪ ꯀꯔꯤꯒꯤ ꯀꯞꯄꯤꯅꯣ? ꯀꯞꯇꯤꯌꯦ. ꯀꯔꯤꯒꯤ ꯀꯞꯇꯣꯏꯅꯣ? ꯗꯗꯥꯅ ꯀꯞꯄꯒꯤ ꯃꯔꯝ ꯂꯩꯇꯦ. ꯗꯗꯥ, ꯃꯃꯥꯒ ꯕꯕꯥꯒ ꯂꯩꯔꯝꯂꯕꯗꯤ ꯁꯨꯃꯥꯏꯅ ꯋꯥꯔꯝꯃꯣꯏꯀꯣ? ꯍꯦ ꯑꯉꯧꯕꯤ, ꯑꯗꯨꯃꯥꯏꯅ ꯀꯔꯤꯒꯤ ꯍꯥꯏꯔꯤꯅꯣ? ꯗꯗꯥꯅꯦ ꯀꯩꯁꯨ ꯇꯧꯗꯦ. ꯅꯪ ꯂꯩꯔꯝꯕꯒꯤ ꯗꯗꯥꯅ ꯑꯋꯥꯕ ꯋꯥꯈꯜ ꯈꯟꯗꯅ ꯍꯤꯡꯂꯤꯕꯅꯤ. ꯏꯆꯟꯊꯣꯏꯕꯤ, ꯗꯗꯥꯒꯤꯗꯤ ꯅꯪꯅ ꯄꯨꯝꯅꯃꯛꯅꯤ. ꯅꯪꯗꯤ ꯗꯗꯥꯒꯤ ꯅꯥꯛꯇꯒꯤ ꯂꯥꯞꯅ ꯆꯠꯈꯤꯅꯨꯀꯣ. ꯆꯠꯈꯤꯅꯨ. चखिनो. 다다나네 소이다나 이센트비기네 샤칸 파잡음 레비드네. ꯑꯄꯤꯛꯄ ꯃꯤꯗꯤ ꯑꯄꯤꯛꯄ ꯃꯍꯨꯝꯗ ꯂꯩꯌꯣ. ꯑꯗꯨ ꯅꯠꯇ꯭ꯔꯕꯗꯤ ꯑꯩꯈꯣꯏ ꯀꯅꯥꯅꯣ ꯍꯥꯏꯕꯁꯦ ꯈꯪꯍꯟꯒꯅꯤ. 트비야, 트비. 또 nangi 샤칸 해봐도 다다나 레러버니. ददा सिबो एगिरो बे ददा. मानी
ꯏꯆꯟꯊꯣꯏꯕꯤꯒꯤ ꯁꯥꯏꯀꯜ ꯗꯗꯥꯅ ꯂꯩꯔꯕꯅꯤ ꯑꯗꯣ ꯁꯥꯏꯀꯜ ꯊꯧꯕ ꯇꯝꯁꯤꯔꯥ ꯌꯥꯏꯌꯦ ꯗꯗꯥ ꯀꯥꯈꯠꯂꯣ ꯑꯍꯥꯟꯕꯒꯤꯗꯤꯅꯦ ꯇꯞꯅ ꯀꯥꯈꯠꯂꯣ ꯇꯞꯅ ꯀꯥꯈꯠꯂꯨꯀꯣ ꯑꯗꯨꯒ ꯇꯞꯅ ꯑꯣꯜꯂꯣ ꯁꯤꯗ ꯐꯖꯅ ꯄꯥꯏꯌꯨꯀꯣ ꯇꯞꯅ ꯑꯣꯜꯁꯤꯀꯣ ꯇꯞꯅ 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 ꯂꯩꯔꯛꯑꯅꯤ ꯁꯨꯃꯥꯏꯅ ꯂꯩꯔꯛꯑꯅꯤ ꯑꯍꯥꯟꯕꯒꯤꯗꯤꯅꯦ ꯇꯞꯅ ꯇꯞꯅ ꯊꯧꯒꯗꯕ ꯀꯩꯗꯧꯔꯦ ꯗꯗꯥ ꯊꯣꯏꯕꯤ ꯑꯩ ꯀꯣꯛ ꯌꯥꯝ ꯉꯥꯎꯋꯦ ꯍꯥ ꯀꯩꯗꯧꯔꯦ ꯍꯥꯏꯅꯣ ꯁꯦ ꯊꯣꯏꯕꯤ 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 ꯁꯦ ꯃꯤꯠ ꯄꯥꯡꯉꯨ ꯁꯦ ꯊꯣꯏꯕꯤ ꯃꯤꯠ ꯄꯥꯡꯉꯨ ꯁꯦ ꯇꯞꯅ ꯇꯞꯅ ꯌꯦꯡꯉꯣ ꯌꯦꯡꯉꯣ ꯗꯗꯥ ꯉꯁꯤꯒꯤ ꯄꯨꯔꯅꯤꯃꯥꯒꯤ ꯃꯉꯥꯜꯁꯦ ꯐꯖꯗ꯭ꯔꯥ ꯐꯖꯩ ꯌꯥꯝ ꯐꯖꯩ ꯏꯆꯟꯊꯣꯏꯕꯤꯗꯤ ꯗꯗꯥꯒꯤ ꯄꯨꯔꯅꯤꯃꯥꯅꯤ ꯑꯇꯥꯡꯕꯤꯅꯤ ꯁꯨꯞꯅꯇꯪꯒꯤ ꯊꯥꯕꯨꯝ ꯑꯃꯈꯛꯀꯤ ꯃꯅꯨꯡꯗ ꯑꯃꯨꯛꯇꯪ ꯊꯣꯛꯄ ꯄꯨꯔꯅꯤꯃꯥꯅꯤ ꯑꯩꯒꯤ ꯏꯆꯟꯊꯣꯏꯕꯤꯁꯨ ꯅꯕꯨꯡꯉꯩꯒꯤꯗꯤ ꯅꯪꯅ ꯄꯨꯝꯅꯃꯛꯅꯤ ꯑꯇꯥꯡꯕꯤꯅꯤ ꯗꯗꯥ ꯄꯨꯔꯅꯤꯃꯥꯁꯦ ꯊꯥꯁꯤꯁꯨ ꯂꯩꯀꯣ ꯊꯣꯏꯕꯤ ꯗꯗꯥ ꯑꯩꯅ ꯍꯥꯏꯔꯤꯁꯦ ꯐꯕ ꯉꯝꯈꯤꯗ꯭ꯔꯣ ꯊꯣꯏꯕꯤ ꯀꯩꯒꯤꯅꯣ ꯅꯪꯅ ꯃꯗꯨꯒꯤ ꯋꯥꯍꯩꯗꯣ ꯍꯥꯏꯔꯤꯕ ꯗꯗꯥꯅ ꯍꯤꯡꯂꯤꯕꯁꯦ ꯏꯆꯟꯒꯤꯗꯃꯛꯇꯅꯦ ꯄꯨꯝꯅꯃꯛ ꯅꯪꯒꯤꯗꯃꯛꯇꯅꯦ ꯗꯗꯥꯅ ꯍꯤꯡꯂꯤꯕꯁꯦ ꯗꯗꯥ ꯑꯩꯒꯤꯗꯤ ꯗꯗꯥꯅ ꯕꯕꯥꯁꯨꯅꯤ ꯏꯃꯥꯁꯨꯅꯤ ꯗꯗꯥꯅ ꯑꯩꯒꯤꯗꯤ ꯄꯨꯝꯅꯃꯛꯅꯤ ꯑꯩ ꯅꯪꯕꯨ ꯊꯥꯗꯣꯛꯇꯨꯅ ꯆꯠꯅꯤꯡꯗꯦ ꯗꯗꯥ ꯗꯗꯥ ꯑꯩ ꯅꯪꯕు ꯊꯥꯗꯣꯛꯇꯨꯅ ꯆꯠꯅꯤꯡꯗꯤꯌꯦ ꯅꯪ ꯑꯗꯨꯃꯥꯏꯅ ꯍꯥꯏꯔꯤ ꯀꯩꯒꯤꯅꯣ ꯅꯪ ꯑꯗꯨꯃꯥꯏꯅ ꯍꯥꯏꯔꯤ ꯀꯩꯒꯤꯅꯣ ꯗꯗꯥ ꯑꯩ ꯅꯪꯕꯨ ꯊꯥꯗꯣꯛꯇꯨꯅ ꯆꯠꯅꯤꯡꯗꯤꯌꯦ ꯊꯣꯏꯕꯤ ꯁꯦ ꯀꯞꯄꯅꯨ ꯊꯥꯁꯤ ꯍꯥꯏꯕ ꯅꯨꯃꯤꯠꯁꯨ ꯗꯗꯥꯅ ꯉꯥꯛꯇꯨꯅ ꯊꯝꯒꯅꯤ ꯗꯗꯥꯒꯤ ꯊꯥꯅꯨꯡꯗ ꯅꯪꯕꯨ ꯑꯁꯤꯕ ꯀꯧꯕ ꯃꯍꯥꯛꯇꯨꯅ ꯂꯧꯕ ꯂꯥꯛꯂꯕꯁꯨ ꯑꯩꯅ ꯊꯝꯒꯅꯤꯌꯦ ꯗꯗꯥꯒꯤ ꯊꯥꯅꯨꯡꯗ ꯅꯪꯗꯤ ꯗꯗꯥꯒꯤ ꯑꯃꯇ ꯉꯥꯏꯔꯕ ꯄꯨꯔꯅꯤꯃꯥꯅꯦ ꯁꯦ ꯀꯞꯀꯅꯨ ꯀꯞꯄ ꯌꯥꯗꯦꯀꯣ ꯅꯪꯒꯤꯗꯃꯛꯇ ꯗꯗꯥ ꯂꯩꯔꯤꯁꯤꯗꯤ ꯍꯌꯦꯡꯗꯤꯅꯦ ꯍꯣꯁꯄꯤꯇꯥꯜꯗ ꯆꯦꯛꯑꯞ ꯆꯠꯂꯨꯁꯦ ꯗꯗꯥꯁꯨꯅꯦ ꯍꯌꯦꯡꯗꯤ ꯊꯕꯛ ꯆꯠꯂꯔꯣꯏ ꯑꯗꯨꯒ ꯒꯥꯔꯗꯦꯟꯗꯒ ꯆꯪꯉꯒ ꯀꯣꯏꯕꯒꯅꯦ ꯁꯥꯟꯅꯔꯨꯁꯦꯕ ꯁꯦ ꯂꯥꯛꯑꯣ ꯏꯃꯨꯡꯗ ꯆꯪꯉꯁꯦ ꯃꯇꯝꯁꯤ ꯊꯦꯡꯈ꯭ꯔꯦ ꯂꯥꯛꯑꯣ ꯁꯦ ꯇꯞꯅ ꯇꯞꯅ ꯗꯌꯥꯏ ꯗꯌꯥꯏ ꯀꯔꯤꯒꯤꯅꯣ ꯑꯩꯕꯨ ꯂꯧꯕ ꯂꯥꯛꯇ꯭ꯔꯤꯗꯤ ꯄꯨꯝꯅꯃꯛ ꯂꯥꯏꯕꯛꯇ ꯇꯥꯏꯁꯤꯟꯕꯗꯨꯗꯤ ꯑꯩꯗꯤ ꯄꯥꯝꯗꯦ ꯍꯥꯏꯌꯣ ꯅꯪ ꯑꯩꯕꯨ ꯅꯨꯡꯁꯤꯗ꯭ꯔꯕꯣ ꯁꯦ ꯍꯥꯏꯌꯣ ꯅꯪ ꯑꯩꯕꯨ ꯅꯨꯡꯁꯤꯗ꯭ꯔꯕꯣ ꯅꯨꯡꯁꯤꯕ ꯅꯨꯡꯁꯤꯕꯒꯤ ꯍꯥꯏꯔꯒꯗꯤ
ꯂꯥꯏꯔꯕ ꯑꯩꯁꯨ ꯊꯃꯣꯏ ꯄꯥꯜꯂꯦ ꯑꯩꯁꯨ ꯅꯨꯡꯁꯤꯕ ꯃꯁꯛ ꯈꯪꯉꯤ ꯅꯨꯡꯁꯤꯔꯒ ꯀꯔꯤꯒꯤ ꯑꯩꯅ ꯃꯤꯒꯤ ꯑꯣꯏꯈꯤꯕꯗꯨꯔꯣ ꯅꯪꯒꯤ ꯅꯨꯡꯁꯤꯕꯁꯦ ꯅꯍꯥꯛꯅ ꯏꯐꯝꯗ ꯄꯤꯔꯤꯕ ꯄꯤꯔꯥꯡꯒꯤ ꯈꯨꯗꯣꯜ ꯑꯗꯨꯅ ꯑꯩꯒꯤ ꯄꯨꯟꯁꯤꯒꯤ ꯄꯟꯊꯨꯡꯅꯤ ꯁꯛꯆꯔꯒꯦ ꯗꯌꯥꯏ ꯑꯩ ꯄꯨꯝꯅꯃꯛꯄꯨ ꯊꯥꯗꯣꯛꯇꯨꯅ ꯅꯪꯒꯤ ꯅꯥꯛꯇ ꯂꯥꯛꯂꯕꯅꯦ ꯑꯩꯕꯨ ꯂꯧꯁꯤꯟꯕꯤꯌꯣ ꯁꯦ ꯑꯩꯕꯨ ꯂꯧꯁꯤꯟꯕꯤꯌꯣ ꯀꯩꯒꯤꯅꯣ ꯇꯨꯃꯤꯟꯅ ꯂꯩꯔꯤꯗꯤ ꯑꯍꯤꯡ ꯑꯁꯤꯗ ꯅꯨꯄꯤ ꯑꯩꯅ ꯑꯀꯤꯕ ꯂꯩꯇꯅ ꯌꯨꯝꯗꯒꯤ ꯈꯣꯡ ꯊꯥꯡꯗꯣꯛꯇꯨꯅ ꯂꯥꯛꯏꯕꯁꯦ ꯀꯅꯥꯒꯤꯗꯃꯛꯇꯅꯣ ꯑꯗꯨꯒ ꯅꯪꯅ ꯃꯤꯀꯤ ꯊꯤ ꯑꯃꯒꯨꯝ ꯂꯣꯠꯈ꯭ꯔꯕ ꯊꯥꯡꯗꯣꯔꯛꯈ꯭ꯔꯕ ꯏꯈꯣꯡꯅꯦ ꯈꯣꯡꯊꯥꯡꯁꯤꯅ ꯄꯨꯕ ꯃꯥꯏꯀꯩꯗ ꯑꯩ ꯆꯠꯆꯈ꯭ꯔꯒꯦ ꯂꯩꯁꯤ ꯑꯩ ꯅꯪꯕꯨ ꯊꯃꯣꯏ ꯁꯦꯡꯅ ꯅꯨꯡꯁꯤꯌꯦ ꯑꯩꯒꯤ ꯊꯃꯣꯏꯗ ꯅꯪꯒꯤ ꯃꯃꯤ ꯍꯛꯇꯨꯅ ꯂꯩꯈ꯭ꯔꯦ ꯅꯪꯕꯨ ꯄꯨꯟꯁꯤꯒꯤ ꯊꯥꯗꯣꯛꯂꯣꯏꯌꯦ ꯉꯁꯤ ꯍꯥꯏꯕ ꯅꯨꯃꯤꯠꯁꯤꯗꯒꯤ ꯅꯪ ꯑꯩꯒꯤꯅꯦ ꯀꯔꯤꯁꯨ ꯈꯪꯗꯕ ꯅꯪꯒꯨꯝꯕꯅꯁꯨ ꯑꯩꯒꯤ ꯏꯆꯥꯅꯨꯄꯤꯒꯤ ꯃꯪꯕꯒꯁꯨ ꯁꯥꯔꯤꯅꯦ ꯍꯩ ꯑꯗꯨꯒꯤ ꯁꯔꯨꯛꯄꯨꯗꯤꯅꯦ ꯁꯦꯟ ꯇꯥꯜꯂꯣ ꯅꯔꯟ ꯇꯥꯜꯂꯣ ꯑꯗꯨꯒꯅꯦ ꯅꯪꯒꯤ ꯅꯆꯟꯅꯨꯄꯤ ꯂꯩꯅꯥ ꯆꯦꯟꯕꯤꯁꯦ ꯑꯁꯤ ꯍꯥꯟꯅ ꯂꯥꯌꯦꯡꯉꯣ ꯃꯇꯨꯡꯗ ꯑꯩꯅ ꯍꯥꯏꯔꯤꯕꯁꯤꯡꯁꯦ ꯊꯑꯣꯏꯗ꯭ꯔꯕ ꯅꯪ ꯀꯔꯤ ꯇꯧꯔꯛꯀꯗꯒꯦ ꯌꯦꯡꯉꯣ ꯍꯩ ꯆꯠꯁꯤꯔꯣ ꯂꯥꯎ ꯍꯥꯏꯕꯅꯤ ꯆꯠꯁꯤ ꯂꯥꯎ ꯍꯥꯏꯕꯅꯤ ꯍꯩ ꯂꯥꯎ ꯑꯣꯏꯊꯣꯛꯇꯕꯅꯦ ꯂꯩꯁꯤꯕꯨ ꯑꯩꯒꯤ ꯅꯥꯛꯇꯒꯤ ꯄꯨꯕ ꯈꯛꯌꯥꯔꯣꯏ ꯑꯩꯒꯤ ꯃꯥꯡꯊꯣ ꯆꯠꯂꯨꯅꯦ ꯅꯪꯕꯨ ꯃꯕꯨꯡ ꯑꯍꯨꯝꯒꯤ ꯃꯆꯟꯅꯨꯄꯤꯁꯤꯗꯕꯨ ꯀꯩꯗꯧꯕꯒꯤ
제